ꯅꯨꯡꯁꯤ ꯆꯥꯟꯅꯅ ꯂꯩꯕ ꯏꯃꯨꯡ ꯑꯃꯕꯨ ꯀꯜꯂꯛꯇꯕ ꯀꯅꯥ ꯌꯥꯎꯕꯒꯦ? ꯃꯤꯑꯣꯏꯕ ꯑꯣꯏꯅ ꯄꯣꯛꯂꯨꯕꯒꯤ ꯃꯆꯠꯅꯤ ꯀꯜꯂꯛꯄ, ꯌꯦꯡꯊꯤꯕ ꯍꯥꯏꯕꯁꯤ꯫ ꯏꯕꯣꯍꯜ ꯑꯃꯗꯤ ꯃꯦꯃ ꯑꯗꯨꯛꯀꯤ ꯃꯇꯤꯛ ꯅꯨꯡꯁꯤꯅꯅ ꯑꯃꯅ ꯑꯃꯕꯨ ꯐꯖꯅ ꯈꯪꯅꯅ ꯂꯣꯏꯅꯔꯝꯃꯤ꯫ ꯃꯈꯣꯏꯒꯤ ꯍꯔꯥꯎ ꯃꯃꯣꯟ ꯃꯤꯅꯣꯛꯁꯤꯡ ꯑꯁꯤ ꯎꯔꯒ ꯑꯇꯣꯞꯄ ꯁꯥꯒꯩꯗ ꯑꯣꯡꯂꯨꯔꯕꯤ ꯃꯄꯨꯔꯣꯏꯕꯕꯨ ꯅꯨꯡꯁꯤꯗ꯭ꯔꯦ, ꯌꯨꯗ ꯑꯦꯗꯤꯛ ꯆꯨꯔꯦ ꯍꯥꯏꯅ ꯍꯥꯠꯇꯣꯛꯂꯗꯨꯅ ꯃꯆꯥꯅꯨꯄꯤ ꯄꯨꯔꯛꯇꯨꯅ ꯃꯣꯏꯔꯥꯡ ꯂꯝꯈꯥꯏꯗ ꯕꯔꯥ ꯑꯃ ꯂꯧꯔꯒ ꯂꯩꯕꯤ ꯀꯦꯕꯤ ꯃꯃꯥ ꯃꯆꯥꯅ ꯍꯦꯟꯅ ꯀꯜꯂꯛꯈ꯭ꯔꯦ꯫ ꯀꯔꯤ ꯇꯧꯔꯒ ꯃꯈꯣꯏꯒꯤ ꯏꯃꯨꯡꯁꯤ ꯊꯨꯒꯥꯏꯕ ꯌꯥꯏ ꯍꯥꯏꯅ ꯈꯟꯕ ꯍꯧꯔꯛꯂꯦ꯫ ꯅꯨꯡꯊꯤꯜꯒꯤ ꯃꯇꯝꯅꯤ꯫ ꯏꯕꯣꯍꯜ ꯊꯕꯛ ꯍꯜꯂꯛꯏ꯫ "ꯃꯦꯃꯥ, ꯍꯩ ꯃꯦꯃꯥꯎ!" ꯃꯦꯃꯁꯨ ꯇꯥꯔꯗꯨꯅ ꯈꯨꯝꯂꯛꯏ꯫ "ꯀꯔꯤ ꯍꯥꯏꯒꯦ ꯇꯥꯏꯕꯣꯜ?" "ꯍꯩ ꯅꯪꯕꯨ ꯀꯩꯗꯧꯔꯤꯅꯣꯅꯦ?" "ꯐꯤ ꯂꯧꯁꯜꯂꯨꯕꯅꯤ, ꯀꯩꯗꯧꯕꯤꯔꯒꯦ?" "ꯑꯩꯅ ꯀꯩ ꯍꯥꯏꯔꯝꯕ?" "ꯀꯩ ꯍꯥꯏꯔꯝꯒꯦꯅꯦ? ꯀꯩꯁꯨ ꯍꯥꯏꯔꯝꯗꯦꯗ." "ꯀꯥꯎꯁꯤꯟꯅꯒꯅꯨꯗ ꯅꯨꯄꯤ." "ꯇꯥꯏꯕꯣꯜ, ꯐꯥꯒꯤ ꯃꯇꯥꯡ ꯆꯥꯗꯦꯗ, ꯀꯔꯤꯕꯨ ꯍꯥꯏꯔꯝꯒꯦ ꯑꯩ ꯈꯪꯖꯗ꯭ꯔꯦ." "ꯑꯩꯅ ꯍꯜꯂꯛꯄꯗ ꯅꯪ ꯀꯥꯁꯤꯗ ꯂꯦꯡꯗꯅ ꯂꯩꯔꯝꯃꯨ, ꯆꯠꯊꯣꯛꯑꯝꯒꯅꯨ ꯍꯥꯏꯕ ꯅꯠꯇ꯭ꯔꯣ? ꯑꯩꯅ ꯍꯜꯂꯛꯄꯗ ꯅꯪ ꯎꯗ꯭ꯔꯗꯤ ꯅꯨꯡꯉꯥꯏꯇꯦꯅ ꯀꯌꯥꯔꯛꯅꯣꯕ ꯑꯩꯅ ꯅꯪꯉꯣꯟꯗ ꯍꯥꯏꯔꯤꯁꯤ?" "ꯑꯁ ꯑꯗꯨꯏ ꯑꯣꯏꯔꯦ, ꯑꯩꯗꯤ ꯀꯩꯀꯩꯒ ꯃꯥꯜꯂꯨꯔꯦ ꯑꯗꯨꯒ." "ꯑꯩꯅ ꯍꯥꯏꯕꯁꯤ ꯅꯪ ꯁꯨꯡꯇꯥ ꯇꯥꯔꯔꯣꯏꯗ꯭ꯔꯥ ꯅꯨꯄꯤ?" "ꯇꯥꯏꯕꯣꯜ, ꯑꯩꯅ ꯊꯕꯛ ꯑꯝꯇ ꯇꯧꯗꯕꯤ ꯀꯥꯁꯤꯗ ꯇꯥꯏꯕꯣꯜ ꯍꯜꯂꯛꯇ꯭ꯔꯤ ꯐꯥꯎꯕ ꯉꯥꯏꯔꯒ ꯂꯩꯌꯨ ꯍꯥꯏꯔꯤꯕ꯭ꯔꯣ?" "ꯑꯩ ꯑꯗꯨꯗꯤ ꯍꯥꯏꯈꯤꯗꯦꯕꯨ." "ꯑꯗꯨꯗꯤ ꯀꯔꯤꯅꯣ?" "ꯑꯩꯅ ꯍꯜꯂꯛꯑꯝꯗꯥꯏꯁꯤꯗꯅꯦ ꯀꯥꯁꯤꯗ ꯂꯩꯔꯝꯃꯣ ꯍꯥꯏꯕ, ꯑꯇꯣꯞꯄ ꯃꯇꯝꯗ ꯊꯕꯛ ꯇꯧꯔꯁꯨ ꯌꯥꯏ ꯀꯩꯅꯣ?" "ꯌꯥꯔꯦ ꯇꯥꯅꯤꯡꯗ꯭ꯔꯦ ꯑꯝꯇ, ꯏꯔꯥꯡ ꯇꯧꯔꯤꯅꯤꯅ ꯇꯧꯔꯤꯗꯣ, ꯅꯁꯛꯇꯣ ꯌꯥꯝ ꯄꯛꯇ꯭ꯔꯦ." "ꯐꯔꯦ ꯐꯔꯦ, ꯊꯋꯥꯏ ꯌꯥꯝ ꯁꯥꯕꯤꯗ꯭ꯔꯕꯅꯤꯅ." ꯃꯦꯃ ꯑꯣꯏꯅ ꯄꯩꯔꯒ ꯊꯣꯛꯈ꯭ꯔꯦ꯫ ꯏꯕꯣꯍꯜ ꯃꯦꯃꯒꯤ ꯃꯇꯧꯗ ꯅꯣꯛꯇꯨꯅ ꯂꯩꯍꯧꯏ꯫ ꯃꯦꯃ ꯃꯤꯒꯤ ꯃꯇꯦꯡ ꯌꯥꯝꯅ ꯇꯧꯕꯤ꯫ ꯀꯦꯕꯤ ꯃꯃꯥ ꯃꯆꯥꯁꯨ ꯃꯌꯨꯝꯗ ꯂꯩꯕ ꯅꯠꯇꯕꯅꯤꯅ ꯃꯦꯃꯅ ꯃꯇꯦꯡ ꯑꯗꯨꯝ ꯇꯧꯕꯤ꯫ ꯅꯣꯡꯃ ꯅꯨꯡꯊꯤꯜ ꯑꯃ ꯃꯦꯃ ꯍꯣꯏꯗ ꯀꯦꯕꯤ ꯃꯃꯥ ꯃꯆꯥꯗꯨ ꯂꯥꯛꯏ, ꯁꯨꯃꯥꯡꯗ ꯂꯦꯞꯂꯒ꯫ "ꯃꯦꯃꯥ, ꯃꯦꯃꯥꯎ!" "ꯀꯔꯤ ꯍꯥꯏꯒꯦ?" ꯊꯣꯔꯛꯇꯨꯅ ꯌꯦꯡꯉꯤ꯫ ꯀꯦꯕꯤ ꯍꯣꯏ ꯑꯣꯏꯔꯝꯕꯗꯨꯗ ꯍꯔꯥꯎ ꯍꯔꯥꯎ ꯑꯗꯨꯝ ꯈꯨꯝꯂꯛꯏ꯫ "ꯍꯩꯃ, ꯏꯆꯦ ꯍꯣꯏ ꯑꯣꯏꯔꯦ, ꯀꯩꯒꯤ ꯑꯃꯨꯛ ꯀꯥꯎꯗꯨꯅ ꯂꯩꯔꯤꯅꯣ? ꯏꯃꯨꯡꯗ ꯀꯣꯛ ꯆꯪꯂꯛꯄ ꯌꯥꯕꯁꯤꯗ." "ꯃꯤ ꯂꯩꯔꯝꯗ꯭ꯔꯗꯤ ꯅꯨꯡꯉꯥꯏꯇꯦꯅ ꯇꯧꯕꯅꯤꯗ." "ꯂꯥꯛꯑꯣ ꯂꯥꯛꯑꯣ ꯆꯪꯉꯛꯑꯣ." "ꯀꯦꯅꯨ, ꯀꯦꯅꯨ, ꯂꯥꯛꯑꯣꯅꯦꯍꯦ ꯅꯪꯁꯨ." ꯏꯃꯨꯡꯗ ꯆꯪꯃꯤꯟꯅꯔꯛꯏ꯫ ꯁꯣꯐꯥꯗ ꯄꯨꯟꯅ ꯐꯝꯗꯨꯅ ꯋꯥꯔꯤ ꯋꯥꯇꯥꯏ ꯉꯥꯏꯍꯥꯛ ꯇꯧꯏ꯫ "ꯐꯔꯦ ꯑꯗꯨꯗꯤ ꯑꯩꯈꯣꯏ ꯑꯃꯨꯛ ꯍꯜꯂꯒꯦ, ꯍꯌꯦꯡ ꯑꯃꯨꯛ ꯂꯥꯛꯀꯦ." "ꯀꯦꯅꯨꯅ ꯀꯥꯗ ꯁꯨꯝ ꯂꯩꯕꯗꯣ ꯅꯨꯡꯉꯥꯏꯇꯦ, ꯉꯥꯏꯍꯥꯛ ꯊꯣꯛꯂꯨꯁꯦꯅ ꯊꯣꯛꯂꯛꯄꯗ ꯅꯣꯏꯗ ꯁꯨꯝ ꯆꯪꯂꯨꯁꯦꯅ ꯆꯪꯂꯛꯄꯅꯤꯗ." "ꯍꯣꯏ ꯍꯣꯏ ꯏꯆꯦ, ꯈꯔ ꯈꯔꯁꯨ ꯀꯣꯏꯊꯣꯛꯄꯤꯔꯛꯎ. ꯉꯁꯤꯗꯤ ꯀꯩꯝꯁꯨ ꯆꯥꯗ꯭ꯔꯤ, ꯍꯌꯦꯡ ꯈꯔ ꯉꯟꯅ ꯍꯦꯛ ꯂꯥꯛꯑꯣ, ꯁꯤꯡꯖꯨ ꯕꯣꯔꯥ ꯆꯥꯁꯤ." "ꯍꯣꯏ ꯍꯣꯏ, ꯑꯩꯈꯣꯏ ꯊꯣꯛꯑꯒꯦ." "ꯅꯦꯅꯦ, ꯑꯩꯈꯣꯏ ꯑꯃꯨꯛ ꯊꯣꯛꯑꯒꯦ." "ꯆꯠꯂꯨ ꯆꯠꯂꯨ, ꯑꯩ ꯊꯣꯡꯒꯥꯜ ꯐꯥꯎꯕ ꯊꯤꯟꯗꯣꯛꯄꯤꯒꯦ ꯂꯥꯛꯑꯣ." ꯑꯁꯨꯝꯅ ꯃꯃꯥ ꯃꯆꯥꯗꯨ ꯍꯟꯈ꯭ꯔꯦ꯫ ꯃꯥꯂꯦꯝꯅ, "ꯃꯃꯥ." "ꯍꯥꯎꯅꯦ, ꯀꯅꯥꯅꯣ ꯍꯧꯖꯤꯛꯀꯤ ꯅꯨꯄꯤ ꯑꯅꯤꯗꯣ?" "ꯄꯥꯕꯨꯡ ꯁꯅꯥ ꯍꯣꯏꯒꯤ ꯕꯔꯥꯗ ꯂꯩꯕꯤ ꯃꯥꯆꯧꯕꯤ ꯍꯣꯏꯗꯨꯅꯦ." "ꯑꯣ, ꯀꯩꯗꯧꯕ ꯂꯥꯛꯑꯝꯃꯤꯕ?" "ꯁꯨꯝ ꯀꯣꯏꯔꯛꯏꯕ." "ꯑꯣ, ꯑꯗꯨ ꯂꯥꯛꯑꯣ, ꯑꯩ ꯆꯥꯛ ꯂꯥꯝꯃꯦ ꯉꯁꯤꯗꯤ." "ꯍꯣꯏ ꯍꯣꯏ ꯍꯣꯏ, ꯃꯃꯥ ꯆꯥꯛ ꯊꯣꯡꯕꯤꯔꯒꯦ ꯂꯥꯛꯑꯣ." "ꯑꯗꯣ ꯃꯃꯥ, ꯉꯁꯤꯗꯤ ꯏꯟꯁꯥꯡ ꯑꯍꯥꯎꯕ ꯆꯥꯁꯤ, ꯆꯤꯛꯀꯟ ꯆꯥꯁꯤꯔꯥ?" "ꯏꯆꯥꯕꯨ ꯆꯤꯛꯀꯟ ꯆꯥꯅꯤꯡꯕ꯭ꯔꯅꯦ?" ꯆꯥꯅꯤꯡꯉꯦ. ꯉꯁꯥꯏ ꯑꯊꯣꯏꯕꯒꯤ ꯇꯤꯐꯤꯟꯗꯣ ꯑꯗꯨꯗ ꯆꯤꯛꯀꯟ ꯂꯣꯂꯤꯄꯣꯞ ꯍꯥꯞꯄꯛꯑꯦ, ꯑꯗꯩ ꯅꯥꯎꯇꯣꯟꯒꯤꯗꯅ ꯆꯤꯛꯀꯟ ꯕꯤꯔꯌꯥꯅꯤ ꯍꯥꯞꯄꯛꯑꯦ. ꯑꯩꯒꯤꯗꯤ ꯉꯥ ꯑꯇꯥꯎꯕ ꯑꯣꯏꯅ ꯍꯥꯞꯄꯁꯦ ꯃꯣꯏ ꯃꯃꯥꯡꯗ ꯌꯥꯝ ꯏꯀꯥꯏꯗ. ꯉꯥꯗꯤ ꯃꯔꯨꯁꯨ ꯌꯥꯝ ꯌꯥꯎꯏ, ꯌꯦꯟꯗꯤ ꯃꯔꯨ ꯌꯥꯎꯗꯦ. ꯑꯗꯨꯅ ꯃꯔꯨ ꯄꯜꯂꯗꯤ ꯀꯤꯖꯩꯌꯦꯅꯅꯦ ꯑꯩꯒꯤ ꯉꯥ ꯀꯥꯇꯣ ꯀꯅꯥꯝ ꯆꯥꯎ ꯌꯥꯗꯦꯗ. ꯑꯩ ꯈꯛꯇꯪ ꯆꯥꯏꯌꯦꯕ." "ꯃꯣꯏꯒꯤ ꯇꯤꯐꯤꯟꯗꯣ ꯏꯆꯥꯗꯗꯤ ꯄꯤꯖꯔꯛꯇꯕ꯭ꯔꯣ?" "ꯄꯨꯟꯅ ꯆꯥꯃꯤꯟꯅꯩ ꯃꯃꯥ, ꯑꯊꯣꯏꯕꯒ ꯅꯥꯎꯇꯣꯟꯒꯗꯣ ꯌꯥꯝ ꯐꯩꯗ." "ꯍꯣꯏ ꯍꯣꯏ, ꯃꯃꯥꯅꯦ ꯕꯕꯥꯗ ꯍꯥꯏꯔꯨꯔꯒꯦ, ꯑꯗꯨꯒ ꯏꯆꯥꯒꯤ ꯆꯤꯛꯀꯟ ꯂꯩꯍꯜꯂꯨꯔꯒꯦꯀꯣ. ꯍꯌꯦꯡ ꯇꯤꯐꯤꯟꯁꯨ ꯆꯤꯛꯀꯟ ꯍꯥꯞꯄꯤꯗꯣꯏꯅꯦ." "ꯑꯁꯦꯡꯕꯩꯔꯣ ꯃꯃꯥ?" "ꯑꯁꯦꯡꯕꯅꯦ." "ꯌꯦ, ꯌꯥꯝ ꯍꯔꯥꯎꯋꯦ ꯑꯗꯨꯗꯤ." "ꯂꯥꯛꯑꯣ ꯂꯥꯛꯑꯣ, ꯃꯃꯥ ꯆꯥꯛ ꯊꯣꯡꯉꯒꯦ, ꯅꯪ ꯍꯣꯝꯋꯥꯔꯛ ꯇꯧꯊꯣꯛꯑꯣ ꯂꯥꯛꯑꯣꯀꯣ." "ꯍꯣꯏ ꯃꯃꯥ." ꯃꯃꯥ ꯃꯆꯥ ꯑꯅꯤꯗꯨ ꯏꯃꯨꯡ ꯆꯪꯈ꯭ꯔꯦ꯫ ꯅꯨꯃꯤꯗꯥꯡꯗꯨ ꯏꯕꯣꯍꯜ ꯈꯣꯏꯒꯤ ꯏꯃꯨꯡꯗꯨ ꯌꯥꯝ ꯍꯔꯥꯎ ꯇꯌꯥꯝꯅ ꯂꯩꯔꯝꯃꯤ꯫ ꯃꯦꯃꯒ ꯏꯕꯣꯍꯜꯒ ꯃꯆꯥꯅꯨꯄꯥꯒꯤ ꯃꯔꯝꯗ ꯋꯥꯔꯤ ꯀꯌꯥ ꯑꯃꯁꯨ ꯁꯥꯔꯝꯃꯤ꯫ ꯂꯥꯛꯀꯗꯕ ꯆꯍꯤꯁꯤꯡ ꯑꯁꯤꯗ ꯀꯔꯤ ꯀꯔꯤ ꯇꯧꯕ ꯌꯥꯏ ꯍꯥꯏꯅ ꯄ꯭ꯂꯥꯟ ꯀꯌꯥ ꯑꯃꯁꯨ ꯌꯥꯠꯂꯝꯃꯤ꯫ ꯉꯁꯤꯒꯤ ꯍꯔꯥꯎ ꯇꯌꯥꯝꯕ ꯑꯍꯤꯡꯁꯤꯅ ꯃꯦꯃ ꯑꯃꯗꯤ ꯏꯕꯣꯍꯜꯒꯤ
ꯑꯔꯣꯏꯕ ꯃꯤꯀꯨꯞ ꯑꯣꯏꯌꯨ ꯍꯥꯏꯅ ꯇꯝꯂꯝꯂ ꯃꯥꯜꯂꯤ꯫ ꯍꯌꯦꯡꯗꯤ ꯀꯔꯤꯒꯨꯝꯕ ꯈꯔ ꯊꯣꯛꯀꯗꯧꯔꯤ꯫ ꯃꯆꯥꯅꯨꯄꯥꯕꯨ ꯀꯣꯟꯁꯤꯟꯖꯗꯨꯅ ꯃꯃꯥ ꯃꯄꯥ ꯑꯣꯏꯔꯤꯕ ꯑꯅꯤꯃꯛ ꯇꯨꯝꯕ ꯊꯦꯝꯈ꯭ꯔꯦ꯫ ꯅꯣꯡꯉꯥꯜꯂꯦ꯫ ꯍꯥꯟꯅꯒꯤ ꯃꯇꯧꯒꯨꯝ ꯏꯕꯣꯍꯜꯅ ꯃꯥꯂꯦꯝꯕꯨ ꯄꯨꯗꯨꯅ ꯆꯠꯈ꯭ꯔꯦ꯫ ꯃꯦꯝꯃ ꯃꯇꯣꯝꯇ ꯉꯥꯏꯍꯧꯔꯦ꯫ ꯉꯔꯥꯡ ꯀꯦꯕꯤꯒ ꯀꯦꯅꯨꯒ ꯂꯥꯛꯂꯝꯂꯤꯕꯗꯨ ꯃꯦꯝ ꯍꯣꯏꯒꯤ ꯑꯆꯤꯛꯄ ꯃꯤ ꯂꯩꯇꯕ ꯃꯇꯝ ꯈꯪꯗꯣꯛꯄ ꯂꯥꯛꯑꯝꯕꯅꯤ꯫ ꯉꯁꯤꯗꯤ ꯉꯟꯇꯥꯅ ꯄꯨꯡ 12 ꯈꯔ ꯍꯦꯜꯂꯛꯄ ꯑꯗꯨꯋꯥꯏꯗ ꯂꯥꯛꯂꯦ꯫ ꯃꯥꯡꯒꯣꯜꯗ ꯐꯛ ꯊꯥꯗꯨꯅ ꯃꯈꯣꯏ ꯑꯍꯨꯝ ꯁꯤꯡꯖꯨ ꯁꯦꯝꯂꯤ꯫ ꯃꯦꯝꯃꯅ, ꯍꯩꯃꯥ ꯏꯆꯦ, ꯑꯩꯗꯤ ꯊꯨꯝ ꯄꯨꯊꯣꯔꯛꯇ꯭ꯔꯦ, ꯑꯝꯇ ꯂꯧꯔꯨꯈꯤꯒꯦꯀꯣ꯫ ꯁꯦ, ꯀꯣꯕꯤꯁꯦ ꯈꯖꯤꯛꯈꯛ ꯉꯥꯏꯔꯦ ꯂꯣꯏꯒꯗꯕ, ꯑꯝꯇ ꯂꯣꯏꯁꯤꯟꯕꯤꯔꯝꯃꯨ꯫ ꯍꯣꯏ ꯍꯣꯏ꯫ ꯃꯦꯝꯃ ꯏꯃꯨꯡ ꯆꯪꯈ꯭ꯔꯦ꯫ ꯇꯟꯖꯥꯗꯣ ꯂꯧꯔꯒ ꯃꯃꯥ ꯃꯆꯥꯅ ꯄꯨꯔꯛꯄ ꯃꯌꯥ ꯀꯟꯕ ꯍꯨ ꯑꯗꯨ ꯁꯤꯡꯖꯨ ꯑꯗꯨꯗ ꯇꯣꯠꯁꯤꯜꯂꯤ꯫ ꯃꯈꯣꯏ ꯑꯅꯤꯒꯤꯗꯤ ꯇꯣꯉꯥꯟꯅ ꯈꯥꯏꯗꯣꯛꯂꯒ ꯊꯝꯍꯧꯏ꯫ ꯁꯦ ꯏꯆꯦ, ꯊꯨꯝꯁꯦ ꯆꯥꯏꯁꯟꯕꯤꯔꯣ꯫ ꯑꯦ, ꯀꯩꯒꯤꯅꯣꯅꯦ ꯇꯣꯉꯥꯟꯅ ꯈꯥꯏꯗꯣꯛꯂꯤꯁꯤꯕꯣ? ꯄꯨꯟꯅ ꯆꯥꯕ ꯍꯪꯒꯣꯏ ꯍꯥꯏꯔꯤꯔꯣ? ꯀꯦꯕꯤ ꯅꯣꯛꯁꯤꯟꯅꯔꯒ, ꯑꯗꯨꯏ ꯅꯠꯇꯦꯗ, ꯅꯆꯥꯅꯨꯄꯤꯁꯦ ꯊꯨꯝ ꯌꯥꯝꯅ ꯆꯥꯕ ꯌꯥꯗꯦ, ꯑꯗꯨꯏ ꯈꯥꯏꯗꯣꯛꯄꯅꯤ꯫ ꯑꯣ, ꯑꯩꯗꯤ ꯍꯩꯅꯗꯕ꯭ꯔꯥ ꯈꯜꯂꯨꯔꯦꯗꯅ꯫ ꯍꯩꯅꯗꯕ ꯀꯩꯁꯨ ꯂꯩꯇꯦꯀꯣ꯫ ꯑꯁ, ꯍꯥꯎꯗꯧ ꯃꯥꯜꯂꯦ ꯁꯤꯡꯖꯨꯁꯤꯗꯤ꯫ ꯀꯦꯕꯤ ꯃꯈꯣꯟ ꯊꯣꯛꯍꯟꯅ ꯇꯨꯃꯤꯟꯅ ꯑꯃꯨꯛ ꯁꯣꯟꯖꯩ꯫ ꯍꯥꯎꯅꯤ ꯅꯪ, ꯉꯁꯤꯅ ꯅꯪꯒꯤ ꯑꯔꯣꯏꯕꯅꯦ ꯍꯥꯏꯕꯁꯦ ꯅꯪꯗꯤ ꯈꯪꯖꯗ꯭ꯔꯤꯅꯦ꯫ ꯁꯤꯡꯖꯨꯗꯣ ꯆꯥꯕ ꯍꯧꯔꯦ꯫ ꯃꯦꯝꯃ ꯆꯥꯛꯈꯨꯝ 5-6 ꯆꯥꯁꯤꯟꯈ꯭ꯔꯦ꯫ ꯉꯥꯏꯍꯥꯛ ꯂꯩꯕꯒ ꯃꯁꯥꯗꯣ ꯀꯩꯅꯣꯝ ꯇꯧꯈ꯭ꯔꯦ꯫ ꯏꯆꯦ, ꯑꯩ ꯀꯩꯅꯣꯝ ꯇꯧꯔꯦ, ꯏꯁꯤꯡ ꯍꯥꯏꯔꯒ ꯏꯁꯤꯡꯗꯣ ꯂꯥꯝꯃꯤ꯫ ꯂꯥꯝꯃꯤꯕꯗꯨ ꯐꯪꯗꯅꯕ ꯆꯤꯡꯊꯣꯛꯏ꯫ ꯃꯦꯝꯃ ꯂꯩꯃꯥꯏꯗ ꯍꯥꯏꯊꯈ꯭ꯔꯦ꯫ ꯀꯦꯕꯤ ꯃꯃꯥ ꯃꯆꯥ ꯆꯪꯂꯒ ꯃꯦꯝꯃꯒꯤ ꯃꯈꯣꯏꯔꯤ ꯃꯦꯠꯂꯤ꯫ ꯃꯦꯝꯃ ꯅꯤꯡꯉꯝꯗ ꯃꯃꯥ ꯃꯆꯥꯗ ꯑꯃꯨꯛꯇꯤ ꯌꯦꯡꯂꯝꯃꯤ꯫ ꯃꯈꯣꯡꯗꯣ ꯑꯃꯨꯔꯛ ꯑꯅꯤꯔꯛ ꯀꯥꯎꯔꯝꯂꯒ ꯃꯦꯝꯃꯒꯤ ꯑꯔꯣꯏꯕ ꯃꯤꯀꯨꯞ ꯑꯣꯏꯈ꯭ꯔꯦ꯫ ꯃꯦꯝꯃ ꯍꯦꯛ ꯁꯤꯈꯤꯕꯒ ꯃꯃꯥ ꯃꯆꯥ ꯑꯅꯤꯗꯨ ꯐꯤꯡꯅ ꯌꯨꯝ ꯑꯗꯨꯗꯒꯤ ꯆꯦꯟꯊꯣꯔꯛꯏ꯫ ꯃꯈꯣꯏꯅ ꯆꯦꯟꯊꯣꯔꯛꯄꯒ ꯃꯪꯂꯦꯝ ꯍꯣꯏꯅ ꯆꯪꯂꯛꯄꯒ ꯃꯄꯥ ꯆꯥꯅꯩ꯫ ꯑꯗꯨꯕꯨ ꯒꯦꯠ ꯋꯥꯡꯃ ꯑꯣꯏꯕꯅꯤꯅ ꯀꯩꯁꯨ ꯊꯣꯏꯅ ꯈꯟꯖꯤꯜꯂꯨꯗꯦ꯫ ꯃꯪꯂꯦꯝ ꯍꯣꯏꯅ ꯃꯥꯡꯒꯣꯜ ꯌꯧꯔꯛꯄꯗꯗꯤ ꯃꯆꯟꯅꯨꯄꯤꯅ ꯑꯣꯏꯔꯝꯂꯤꯕ ꯐꯤꯚꯝꯗꯨ ꯎꯕꯗ ꯂꯋꯥꯏ ꯁꯥꯠꯈ꯭ꯔꯦ꯫ ꯃꯅꯥꯛ ꯆꯪꯁꯤꯟꯗꯨꯅ ꯃꯆꯟꯕꯨ ꯀꯧꯏ, ꯑꯗꯨꯕꯨ ꯈꯨꯝꯕ ꯀꯧꯕ ꯂꯩꯈꯤꯗ꯭ꯔꯦ꯫ ꯈꯨꯗꯛꯇꯨꯗ ꯍꯣꯁꯄꯤꯇꯥꯜꯗ ꯄꯨꯈꯠꯂꯦ꯫ ꯑꯗꯨꯕꯨ ꯀꯨꯏꯔꯦ ꯁꯣꯔ ꯇꯠꯈꯤꯕ, ꯈꯔ ꯊꯦꯛꯈ꯭ꯔꯦ ꯍꯥꯏꯔꯛꯏ꯫ ꯏꯕꯣꯍꯜꯗꯤ ꯄꯥꯎꯁꯤ ꯇꯥꯕꯗ ꯑꯉꯥꯎꯕ ꯑꯃꯒꯨꯝ ꯐꯥꯖꯤꯟꯕ ꯌꯥꯗ ꯀꯞꯈ꯭ꯔꯦ꯫ ꯃꯥꯂꯦꯝꯁꯨ ꯑꯗꯨ ꯃꯉꯥꯏ, ꯃꯃꯥ ꯂꯩꯇ꯭ꯔꯕꯗ ꯆꯥꯎ ꯊꯛꯎ ꯍꯥꯏꯕ ꯌꯥꯗꯦ꯫ ꯑꯁꯨꯝꯅ ꯃꯦꯝꯃꯕꯨ ꯄꯣꯠꯂꯣꯏꯈ꯭ꯔꯦ꯫ ꯐꯅ ꯀꯨꯏꯅ ꯏꯕꯣꯍꯜ ꯑꯃꯗꯤ ꯃꯥꯂꯦꯝ ꯃꯦꯝꯃ ꯎꯗꯕꯗ ꯆꯥꯎ ꯊꯛꯎ ꯌꯥꯗ꯭ꯔꯦ꯫ ꯃꯌꯥꯝꯒꯤ ꯃꯆꯤꯟꯗꯒꯤ ꯃꯦꯝ ꯑꯁꯤ ꯀꯦꯕꯤ ꯃꯃꯥ ꯃꯆꯥꯅ ꯍꯥꯠꯄ ꯁꯣꯏꯗꯅ ꯑꯣꯏꯔꯝꯒꯅꯤ ꯍꯥꯏꯅ ꯍꯥꯏꯅꯩ꯫ ꯑꯗꯨꯕꯨ ꯀꯦꯕꯤ ꯃꯃꯥ ꯃꯆꯥꯅ ꯃꯦꯝꯃ ꯍꯦꯛ ꯁꯤꯈꯤꯕ ꯅꯨꯃꯤꯠꯇꯒꯤ ꯅꯨꯡꯉꯥꯏꯇꯕ ꯁꯥꯗꯨꯅ ꯏꯃꯨꯡꯒꯤ ꯆꯥꯛ ꯏꯁꯤꯡ ꯊꯣꯡꯕ ꯑꯃꯗꯤ ꯊꯕꯛ ꯈꯨꯗꯤꯡꯃꯛ ꯇꯧꯁꯤꯜꯂꯤ꯫ ꯁꯣꯔꯥꯠ ꯂꯣꯏꯈ꯭ꯔꯦ꯫ ꯑꯍꯜ ꯈꯔ ꯑꯃꯅ ꯀꯦꯕꯤꯁꯨ ꯅꯥꯝꯃ ꯍꯥꯡꯉꯤ, ꯏꯕꯣꯍꯜꯁꯨ ꯅꯥꯝꯃ ꯍꯥꯡꯉꯤ꯫ ꯃꯆꯥ ꯑꯅꯤꯁꯤ ꯁꯦꯝꯕꯗ ꯃꯃꯥ ꯃꯄꯥ ꯑꯅꯤꯒꯤ ꯊꯧꯗꯥꯡ ꯆꯪꯉꯤ꯫ ꯑꯗꯨꯅ ꯑꯅꯤꯁꯤ ꯀꯩꯅꯥ ꯀꯠꯄꯤꯔꯁꯤ, ꯃꯆꯥ ꯑꯅꯤꯒꯤ ꯇꯨꯡꯒꯤ ꯄꯨꯟꯁꯤꯒꯤ ꯈꯜꯂꯒ ꯂꯩꯃꯤꯟꯅꯍꯜꯂꯁꯤ ꯍꯥꯏꯅ ꯋꯥꯔꯦꯞꯅꯔꯦ꯫ ꯏꯕꯣꯍꯜꯗꯁꯨ ꯀꯟꯅ ꯍꯥꯏꯕꯗꯒꯤ ꯑꯃꯗꯤ ꯃꯈꯣꯏꯅ ꯃꯦꯝꯃꯕꯨ ꯍꯥꯠꯄ ꯑꯣꯏꯔꯝꯂꯕꯗꯤ ꯃꯆꯥꯅꯨꯄꯥ ꯃꯥꯂꯦꯝꯕꯨꯁꯨ ꯍꯥꯠꯈꯤꯕ ꯌꯥꯏ꯫ ꯏꯆꯥꯗꯤ ꯀꯥꯏꯅꯕ ꯉꯝꯂꯣꯏ ꯈꯟꯕꯗꯒꯤ ꯃꯥꯁꯨ ꯀꯩꯅꯥ ꯀꯠꯄꯗꯨꯗ ꯌꯥꯈ꯭ꯔꯦ꯫ ꯀꯦꯕꯤꯗꯤ ꯍꯔꯥꯎꯕꯅ ꯃꯄꯥ ꯂꯩꯈꯤꯗ꯭ꯔꯦ꯫ ꯃꯌꯥꯝ ꯆꯪꯗꯨꯅ ꯅꯨꯃꯤꯠ ꯑꯐꯕ ꯑꯃ ꯌꯦꯡꯂꯒ ꯃꯈꯣꯏ ꯑꯅꯤꯕꯨ ꯀꯩꯅꯥ ꯀꯠꯄꯤꯔꯦ꯫ ꯑꯉꯥꯡ ꯑꯣꯏꯔꯤꯕ ꯃꯥꯂꯦꯝꯕꯨ ꯇꯣꯉꯥꯟꯅ ꯀꯥꯗ ꯊꯝꯕ ꯍꯧꯈ꯭ꯔꯦ꯫ ꯀꯩꯅꯥ ꯀꯠꯂꯕ ꯃꯇꯨꯡ ꯅꯨꯃꯤꯠ ꯈꯔꯅꯤꯗꯤ ꯃꯥꯂꯦꯝꯒꯤ ꯁꯦꯕꯥ ꯅꯤꯡꯊꯤꯅ ꯇꯧꯕꯤꯔꯝꯃꯤ꯫ ꯏꯕꯣꯍꯜꯁꯨ ꯃꯗꯨ ꯎꯕꯗ ꯌꯥꯝꯅ ꯍꯔꯥꯎꯖꯈꯤ꯫ ꯃꯃꯥ ꯂꯩꯇꯕꯒꯤ ꯏꯆꯥꯁꯤ ꯑꯋꯥꯕ ꯂꯩꯔꯔꯣꯏ ꯍꯥꯏꯅ ꯈꯟꯈꯤ꯫ ꯑꯗꯨꯕꯨ ꯅꯨꯃꯤꯠ ꯈꯔꯅꯤꯒꯤ ꯃꯇꯨꯡꯗꯒꯤꯗꯤ ꯃꯥꯂꯦꯝꯕꯨ ꯑꯣꯠꯄ ꯍꯧꯔꯛꯈ꯭ꯔꯦ꯫ ꯆꯥꯛ ꯄꯤꯖꯗꯕꯤ, ꯈꯤꯇꯪ ꯁꯣꯏꯕꯒꯤ ꯊꯤꯅ ꯊꯤꯅ ꯐꯨꯕꯤꯕ ꯀꯌꯥꯅ ꯆꯤꯡꯕ ꯍꯧꯔꯛꯂꯦ꯫ ꯐ꯭ꯂꯥꯁꯕꯦꯛ ꯑꯦꯟ ꯃꯥꯂꯦꯝꯅ ꯑꯗꯨꯒꯤ ꯃꯇꯨꯡ ꯏꯃꯥꯇꯣꯟꯅ ꯑꯩꯕꯨ ꯆꯥꯛ ꯄꯤꯖꯗꯕ, ꯊꯤꯅ ꯆꯩꯕ ꯀꯌꯥ ꯇꯧꯈ꯭ꯔꯦ꯫ ꯑꯗꯨꯕꯨ ꯑꯩ ꯀꯩꯁꯨ ꯍꯥꯏꯔꯨꯗꯦ꯫ ꯃꯥꯁꯨ ꯅꯣꯡꯃꯗꯤ ꯁꯣꯏꯗꯅ ꯈꯪꯂꯛꯈꯤꯅꯤꯅ ꯉꯥꯏꯔꯤꯕꯅꯤ꯫ ꯑꯣ, ꯐꯩ, ꯍꯌꯦꯡꯗꯩ ꯑꯅꯤꯁꯦ ꯑꯩꯅ ꯑꯃꯨꯛ ꯑꯣꯠꯄ ꯍꯧꯒꯦꯗꯅ, ꯈꯪꯅꯤꯕ꯫ ꯉꯝꯒꯗ꯭ꯔꯅꯦ ꯅꯪꯕꯣ ꯏꯃꯥꯇꯣꯟꯁꯦ ꯑꯣꯠꯄ? ꯀꯩꯒꯤ ꯉꯝꯗꯅꯤ? ꯑꯩ ꯇꯧꯒꯦ ꯌꯦꯡꯉꯣ, ꯑꯁꯨꯛ ꯐꯠꯇꯕꯤ ꯅꯨꯄꯤꯁꯦ ꯑꯩ ꯇꯧꯒꯦ꯫ ꯑꯩꯅ ꯍꯧꯖꯤꯛ ꯁꯣꯛꯂꯒ ꯂꯩꯔꯤꯁꯤꯁꯨ ꯃꯈꯣꯏ ꯑꯅꯤꯅ ꯁꯤꯟꯕ ꯄ꯭ꯂꯥꯟꯗ ꯑꯩꯅ ꯊꯨꯈꯤꯕꯅꯤ꯫ ꯌꯥꯔꯦꯁꯤ ꯇꯨꯝꯃꯁꯤ꯫ ꯃꯈꯣꯏꯅ ꯅꯍꯥꯟꯈꯩ ꯏꯃꯨꯡꯁꯤꯗ ꯀꯨꯁꯤ ꯇꯧꯔꯝꯕꯗꯣ ꯍꯌꯦꯡꯗꯩ ꯑꯩꯅ ꯑꯃꯨꯛ ꯇꯧꯒꯦ꯫ ꯃꯁꯤꯗ ꯅꯪꯅ ꯑꯩꯒꯤ ꯇꯨꯡꯗ ꯂꯦꯞꯀꯗꯕ, ꯑꯩꯅ ꯍꯥꯏꯕ ꯈꯨꯗꯤꯡ ꯅꯪꯅ ꯌꯥꯒꯗꯕ ꯀꯣ?
Yes, madam. Good night. Tummo. Night. Asumna ahingdo hawkre. Nongalaga ibohalga lekaygi ahal aniga loinaduna paw hanba lakli. Makoy lakani khangmana khoimuhoygi mangolda phaknung ningthina tharami. Ahal lamani suphamduna leirami. Ibohaloy changlakpa ubada. Ibay bungo changbiro. Ibohaloy su kakatuna phammi. Wari watay ngayhak tawri khoimuhoyna dum chamna hayrakli. Angangdo naba phatri phawba thambiro thinbira anu. Aduga angangduna masakallaba matamduda isadu thinbirau aduga ikal hekanadana luhongbirasi haina wari kaya sanare. Loiraga bakti amumung tawramduna halakli. Khoimuga ibiyay kadu nungni nungaizade adubu nongma natraga nongmadi soidana yumsi thadoklaga chatkigani aduna penthokpa tamlasi haina noknaba hotnai animak adubu nokpadi yade machagi mairina. Kebiga kenuga nungaiduna leirami ibohal halakpa paw tanaba ngairi. Getagi gari thaujalakliba uri animak pukpuk hawgatnai. Ibohal hoisu garidagi kumtharaktuna mangonda ahalsingduga changminarai. Makoy baba kai hainaraklagi. Hai, namawdo kakahoy acha thak puthoro hairucho. Kenuwa nangamta hairucho chang khara thuna puthoro hayu. Makoyna wari sari ngai hiyainuna treda chakap mari haptuna puthorakli table da cha do thammi. Ipu cha thaksi. Hairaga ahalani da hana cha pi matungda driver da amuk pi aroibada makoda onsilaga. Baba cha paisi. Thamo thamo. Ahalduna isu thoibi nang sungyak phamu wari sakhisi. Hoi pupu. Hiyainu single sofa amada phamthai kebiga kenuga di lepli. Ahalna isu thoibi nangbu hojik kari khalige. Ipu baba hoina kari hairake. Nangi babaga mamaga nadi ibungo si phatri phawba sida sum thamlo aduga ibungo na pharaklaga numit ama lepnaga luhonglasina hairai. Masida isuna kari pamliba. Ipu mama baba nasu ayaba bibire. Aisu wafam sida yazare. Malemgi haji oriba phibam sida mabu thadoklaga hanbado ai pamjadri. Ipu aibu sumlai hanbiro sida. Pare pare. Isu malem se onthokna maraibak phaida isu gumi ma phangjabase. Phai punsigi khanaba yawda nungsi janana leibo oyuko. Oijage pupu. Zango na thau tawjaruro. Hiyaino hagolaga imung jangkhre ahal laduna. Ibohal namau nupisi imung koigani nakoigi imung se mara siena minamba yawda pangadauri koi bohal khangrida kaka isa se thaba amata dita hongi khanjabani adubu hek phangdri. Hai matam yam watlini nangbo haujing nupi thira su hanan bayai nupi thira ba mina thabak tawhanba yade haiba leitabadi ko adubudi chumba kaka. Kona mu khanarasi ngasi de khoi mung thokrage hayeng angang naba pharagane kai tawba yai haibado khananaba. Hoi kaka. Ahal duga driver duga chatkhri kebina karino makhoiba chelaga bo thindabi nupa mayum sida kayam koina thamge haibano migi minok mai saga karinta ki drabo. Hai imung ani yana bagi makha poli aikoina namdana thambadi natidana nupi mayum gi mina so haraw haraw thamboda hairakpadi isage apamani masidai kani taw haibano sanaba yabwa natida. Phare kainu nang na tawningdaba sebado imawna mai tawjarasadi potharaga leibe yam pamjabi nangdi de potharaga tumin yenglaga lei taning khitreda awoiba mangangnasi aine mimhangnam ikai ka dawri ko doi gang hawro ai change ko hairaga ibohal changkhri moigisi singnaba madi yawri khangnima aina kai dawge ngo ai yam pende da ai yare ma tumin leiro okna kapaya malina sakto nangna kapai sugalapadu napi sutadi kapini asidabu kana ki roidoino. Hai taning deko nangko doira loira taidara kadigasi. Mama machana khanari ngai hiyainu du sumjit puthoraktuna makhoi anina lepliba mafam madu tamtamdana waita seli. Mi lei haimagi kaisu thawa sabidi adidudi khoidau thippada loire. Hai nami to udro mi lepise. Nangna do yam ustri du bukai gi no ngangna. Usitabanati aigi waita senpamda loina lepselaga mi amara waita sele haradi ko hadok payadro. Hai
Nachin khumganu. Arimbadane nakhwang nani nang. Khumdauri aidi kusine. Aigi energy na ngangjaba. Noina ngang manati.